Good morning. ꯉꯁꯤꯒꯤ ꯀꯥꯔꯠꯀꯤ ꯃꯦꯁꯦꯖ ꯍꯥꯏꯐꯦꯠꯇꯪ ꯌꯦꯡꯃꯤꯟꯅꯔꯁꯤꯀꯣ꯫ ꯉꯁꯤ ꯊꯥꯡꯖ ꯅꯨꯃꯤꯠꯀꯣ꯫ ꯊꯥꯡꯖ ꯅꯨꯃꯤꯠ, ꯈꯔ ꯑꯃꯗꯗꯤ ꯄꯨꯔꯅꯤꯃꯥꯁꯦ ꯑꯃꯨꯛ ꯉꯁꯤꯁꯨ, ꯍꯣꯔꯦꯟ ꯑꯍꯤꯡꯒꯤ ꯄꯨꯡ 2 ꯐꯥꯎꯕ ꯑꯗꯨꯝ ꯂꯩꯕꯅꯦꯀꯣ꯫ ꯑꯗꯨꯗꯨꯅ ꯍꯥꯏꯗꯤ ꯉꯔꯥꯡ ꯀꯩꯅꯣꯒꯨꯝꯕ ꯇꯧꯍꯧꯗꯕ ꯂꯩꯅꯀꯣ, ꯃꯦꯅꯤꯐꯦꯁꯇꯦꯁꯟ ꯇꯧꯍꯧꯗ꯭ꯔꯦ ꯀꯥꯏꯅ ꯈꯜꯂꯁꯦꯕ, ꯉꯁꯤꯁꯨ ꯑꯗꯨꯝ ꯇꯧꯕꯤꯕ ꯌꯥꯒꯤꯅꯤꯀꯣ, ꯌꯥꯕꯕꯨꯗꯤ꯫ ꯑꯗꯣ ꯉꯔꯥꯡ ꯇꯧꯍꯧꯕꯅꯗꯤ ꯍꯦꯟꯅꯗꯤ ꯐꯩꯀꯣ꯫ ꯉꯔꯥꯡ ꯇꯧꯈꯤꯕꯉꯩꯗꯤ ꯇꯧꯈ꯭ꯔꯦ, ꯇꯧꯕꯤꯔꯅꯨ꯫ ꯑꯗꯨꯒ ꯍꯥꯏꯗꯤ ꯏꯐ ꯋꯥꯟ ꯄꯔꯁꯟ ꯇꯧꯍꯧꯗ꯭ꯔꯦꯅ ꯈꯜꯂꯁꯦꯕꯀꯣ, ꯇꯥꯔꯗꯤ ꯉꯁꯤ ꯇꯧꯕꯤꯕꯗ ꯑꯀꯥꯏꯕ ꯀꯩꯝꯇ ꯂꯩꯇꯦꯀꯣ꯫ ꯑꯗꯣ ꯊꯥꯡꯖꯁꯨ ꯑꯣꯏꯕꯅꯤꯅ, ꯑꯗꯒꯤ ꯐꯥꯔꯁ ꯊꯥꯡꯖꯁꯨ, ꯑꯍꯥꯟꯕ ꯊꯥꯡꯖꯁꯨ ꯑꯣꯏꯔꯦꯅꯀꯣ꯫ ꯑꯗꯨꯗꯨꯅ ꯌꯥꯔꯒꯗꯤꯀꯣ, ꯈꯤꯇꯪ ꯍꯥꯏꯗꯤ ꯏꯃꯨꯡꯗꯒꯤ ꯀꯩꯀꯩ ꯇꯧꯕ ꯌꯥꯒꯗꯒꯦ ꯍꯥꯏꯕꯗꯣ ꯊꯥꯡꯖꯒꯤ ꯔꯤꯆꯨꯋꯦꯜꯁ ꯍꯥꯏꯇꯥꯔꯦꯀꯣ, ꯍꯥꯏꯗꯤ ꯀ꯭ꯂꯦꯟꯖꯤꯡꯒꯨꯝꯕ ꯇꯧꯕ ꯈꯣꯠꯄ ꯐꯖꯅ ꯇꯧꯕꯤꯌꯨꯀꯣ ꯉꯁꯤꯁꯦ꯫ ꯑꯗꯨ ꯁꯤꯗ ꯂꯩꯔꯦ ꯑꯩꯈꯣꯏꯒꯤ ꯀꯥꯔꯠ ꯑꯍꯨꯝꯁꯤꯅ, card number 1, card number 2, card number 3 ꯀꯣ꯫ ꯀꯩꯀꯩ ꯃꯦꯁꯦꯖ ꯂꯥꯛꯀꯦ ꯍꯥꯏꯕꯗꯨ ꯌꯦꯡꯃꯤꯟꯅꯔꯁꯦ ꯉꯁꯤꯒꯤ꯫ ꯁꯤꯗ ꯂꯩꯔꯦꯀꯣ ꯑꯩꯈꯣꯏꯒꯤ ꯀꯥꯔꯠꯁꯦ꯫ ꯑꯍꯥꯟꯕꯒꯤꯀꯣ, ꯑꯍꯥꯟꯕꯒꯤꯁꯦ, ꯆꯦꯔꯤꯠꯁꯦ ꯐꯩꯀꯣ ꯑꯃꯔꯣꯝꯗꯗꯤ, ꯍꯥꯏꯗꯤ ꯁꯤꯗ ꯆꯦꯔꯤꯠ ꯑꯣꯏꯅ ꯂꯩꯔꯛꯏꯁꯦ ꯀꯥꯔꯠꯁꯦꯀꯣ꯫ ꯐꯗꯤ ꯐꯩ, ꯑꯗꯣ ꯍꯥꯏꯗꯤ ꯏꯁꯥꯁꯦ, ꯏꯁꯥꯅꯁꯨꯀꯣ, ꯍꯥꯏꯗꯤ ꯍꯣꯠꯅꯕ ꯈꯣꯠꯄꯁꯨ ꯌꯥꯝꯅ ꯀꯟꯕ ꯑꯣꯏꯕꯗꯣ꯫ ꯑꯗꯨꯕꯨ ꯁꯝꯇꯥꯏꯝꯁ ꯍꯥꯏꯗꯤ ꯐꯦꯃꯤꯂꯤ ꯃꯦꯇꯔꯁꯀꯤ ꯃꯇꯥꯡꯗ ꯂꯥꯛꯑꯒ ꯍꯥꯏꯇꯥꯔꯦꯀꯣ, ꯍꯥꯏꯗꯤ ꯏꯃꯨꯡ ꯃꯅꯨꯡꯅ ꯃꯔꯝ ꯑꯣꯏꯔꯒ ꯑꯩꯒꯤ ꯊꯕꯛ ꯏꯪꯈꯥꯡꯗ ꯑꯃꯨꯛ ꯑꯃꯨꯛ ꯄꯟꯕ ꯈꯣꯠꯄ ꯇꯧꯋꯤꯀꯣ꯫ ꯑꯗꯨꯗꯨꯅ ꯀꯃꯥꯏꯅ ꯇꯧꯒꯦꯗ, ꯍꯥꯏꯗꯤ ꯏꯃꯨꯡꯒꯤ ꯃꯤꯅ ꯑꯃꯨꯛ ꯑꯃꯨꯛ ꯍꯥꯏꯗꯤ ꯀꯩꯅꯣ ꯇꯧꯕꯩ ꯃꯍꯨꯠꯇ ꯍꯥꯏꯇꯥꯔꯦꯀꯣ, ꯍꯥꯏꯗꯤ ꯑꯗꯨꯝ ꯑꯊꯤꯡꯕ ꯄꯤꯕ ꯈꯣꯠꯄ ꯑꯗꯨꯃꯥꯏꯅ ꯑꯗꯨꯝ ꯈꯔ ꯂꯩꯕꯤꯔꯝꯒꯅꯤꯀꯣ꯫ ꯑꯗꯨꯗꯣ, ꯑꯗꯨꯗꯒꯤ ꯊꯣꯛꯄꯤꯔꯛꯑꯣꯅ ꯍꯥꯏ, ꯊꯣꯛꯄꯤꯕ ꯍꯥꯏꯇꯥꯔꯒꯗꯤꯀꯣ, ꯍꯥꯏꯅꯔꯒ ꯂꯩꯅꯀꯣ, ꯑꯩꯅ ꯇꯧꯒꯦ ꯍꯥꯏꯅ ꯈꯜꯂꯤꯕ ꯄꯣꯠꯁꯦ, ꯍꯥꯏꯗꯤ ꯉꯁꯥꯏꯒꯤ ꯌꯥꯗ꯭ꯔꯦ, ꯀꯩꯅꯣ ꯇꯧꯔꯦꯅ ꯈꯜꯂꯁꯦꯕ, ꯍꯥꯏꯗꯤ ꯑꯩꯒꯤ ꯐꯦꯃꯤꯂꯤ ꯅꯠꯇ꯭ꯔꯒ ꯑꯩꯒꯤ ꯍꯁꯕꯦꯟ ꯅꯠꯇ꯭ꯔꯒ ꯑꯩꯒꯤ ꯄꯥꯔꯠꯅꯔꯗꯨꯅ ꯍꯥꯏꯗꯤ ꯀꯩꯅꯣ ꯇꯧꯕꯗꯣ, ꯇꯧꯒꯅꯣ, ꯁꯨꯃꯥꯏꯅ ꯇꯧꯅꯣ ꯈꯣꯠꯅꯣ, ꯅꯝꯊꯕꯤꯕꯒꯤ ꯄꯥꯔꯠꯁꯦꯀꯣ, ꯑꯗꯨꯝ ꯇꯧꯕꯗꯣ꯫ ꯑꯗꯨꯗꯨꯅ ꯑꯣꯚꯔꯀꯝ ꯇꯧ ꯍꯥꯏꯕꯗꯨꯗꯒꯤ ꯑꯣꯚꯔꯀꯝ ꯇꯧꯔ ꯊꯣꯛꯂꯛꯑꯒꯗꯤ ꯅꯪꯅ ꯄꯥꯝꯃꯤꯕ ꯄꯣꯠꯇꯣ, ꯍꯥꯏꯗꯤ ꯂꯣꯏꯅꯃꯛ, ꯍꯥꯏꯗꯤ ꯊꯕꯛ ꯈꯨꯗꯤꯡꯃꯛꯇ ꯁꯛꯁꯦꯁꯐꯨꯜ ꯑꯣꯏꯒꯅꯦꯕ꯫ ꯏꯚꯟ ꯔꯤꯂꯦꯁꯟꯁꯤꯞ ꯐꯥꯎꯕꯗ ꯍꯥꯏꯇꯥꯔꯦꯀꯣ, ꯍꯥꯏꯗꯤ ꯍꯁꯕꯦꯟꯁꯦ ꯑꯗꯨꯝ ꯍꯥꯏꯗꯤ ꯈꯤꯇꯪꯀꯣ ꯀꯟꯇ꯭ꯔꯣꯂꯤꯡ ꯇꯧꯕ ꯈꯣꯠꯄ ꯑꯗꯨꯃꯥꯏꯅ ꯑꯗꯨꯝ ꯇꯧꯅꯤꯀꯣ꯫ ꯍꯥꯏꯗꯤ ꯑꯩꯒꯤ ꯄꯥꯔꯠꯅꯔ ꯍꯥꯏꯗꯤ ꯍꯁꯕꯦꯟ ꯈꯛꯇꯪꯒꯤ ꯋꯥ ꯅꯠꯇꯦꯀꯣ, ꯑꯩꯒ ꯈꯪꯅꯔꯤꯕ ꯃꯤ ꯅꯠꯇ꯭ꯔꯒ ꯑꯩꯒꯤ ꯅꯨꯄꯤ ꯑꯣꯏꯔꯣ ꯅꯠꯇ꯭ꯔꯒ ꯅꯨꯄꯥ ꯑꯣꯏꯔꯣ, ꯍꯥꯏꯗꯤ ꯄ꯭ꯔꯦꯁꯔ, ꯀꯩꯅꯣꯝꯃ ꯇꯧꯕꯗ ꯑꯗꯨꯝ ꯄ꯭ꯔꯦꯁꯔꯥꯏꯁ ꯇꯧꯕ, ꯀꯟꯇ꯭ꯔꯣꯂꯤꯡ ꯇꯧꯕ ꯈꯣꯠꯆꯤꯟ ꯑꯗꯨꯝ ꯈꯔ ꯂꯩꯀꯣ꯫ ꯑꯗꯨꯗꯨꯅ ꯍꯥꯏꯗꯤ ꯁꯤꯁꯦ, ꯍꯥꯏꯗꯤ ꯑꯩꯒꯤ ꯑꯀꯤꯕꯁꯦꯀꯣ, ꯑꯗꯨꯗꯒꯤ ꯊꯣꯛꯂꯛꯑꯣꯅ ꯍꯥꯏꯕꯅꯦꯕ ꯁꯤꯗ꯫ ꯍꯥꯏꯗꯤ if you overcome your fear ꯀꯣ, ꯑꯗꯣ this things can be successful ꯍꯥꯏꯅ ꯍꯥꯏꯕꯅꯦꯕ ꯁꯤꯗ ꯀꯥꯔꯠꯁꯤꯅ ꯍꯥꯏꯁꯦꯀꯣ꯫ ꯑꯗꯨꯒ ꯑꯅꯤꯁꯨꯕꯁꯦꯀꯣ, ꯑꯅꯤꯁꯨꯕꯁꯦ ꯃꯤꯅ ꯀꯩꯅꯣꯝꯃ ꯄꯣꯠ ꯃꯥꯡꯕ ꯅꯠꯇ꯭ꯔꯒ ꯃꯤꯅ ꯀꯩꯅꯣꯝꯃ ꯂꯧꯈꯤꯕ ꯑꯣꯏꯅ ꯇꯧꯋꯦꯀꯣ ꯉꯁꯤꯁꯦ, ꯆꯦꯛꯁꯤꯟꯕꯤꯌꯣ꯫ ꯑꯗꯨꯗꯨꯅꯀꯣ, ꯍꯥꯏꯗꯤ ꯑꯩꯉꯣꯟꯗꯒꯤ ꯂꯧꯔꯒ ꯃꯠꯂꯒ ꯍꯥꯏꯇꯥꯔꯦꯀꯣ, ꯁꯦꯡꯅ ꯍꯥꯏꯔꯀꯥꯟꯗ ꯍꯥꯏꯗꯤ ꯄꯨꯔꯒ ꯆꯦꯟꯈꯤꯕꯗꯣ ꯑꯗꯨꯃꯥꯏꯅ ꯌꯦꯡꯉꯨꯅꯦ꯫ ꯁꯤꯗ ꯃꯤꯁꯤꯅ ꯃꯌꯥꯝ ꯄꯥꯏꯔꯒ ꯆꯠꯈ꯭ꯔꯤꯁꯦ꯫ ꯑꯗꯨꯗꯨꯅ ꯍꯥꯏꯗꯤ ꯁꯤꯗ ꯁꯨꯃꯥꯏꯅ ꯑꯩꯈꯣꯏꯅ ꯈꯟꯕꯤꯕ ꯌꯥꯏ, ꯄꯣꯠ ꯉꯁꯤꯒꯤ ꯑꯣꯏꯅ ꯍꯥꯏꯔꯒꯗꯤ ꯈꯤꯇꯪꯀꯣ, ꯈꯤꯇꯪ ꯆꯦꯛꯁꯤꯟꯕꯤꯕ, ꯑꯂꯔꯠ ꯑꯣꯏꯕꯤꯌꯨꯀꯣ ꯍꯥꯟꯅ꯫ ꯑꯍꯨꯝꯁꯨꯕꯀꯣ, ꯑꯍꯨꯝꯁꯨꯕꯁꯦ ꯑꯌꯦꯠ ꯑꯄꯟ ꯂꯩꯔꯒꯗꯤ, ꯌꯦꯠꯅꯕ ꯂꯩꯔꯒꯗꯤ ꯑꯐꯕꯒꯨꯝꯕ ꯑꯣꯏꯅ ꯂꯥꯛꯄꯗꯣ ꯑꯗꯨꯃꯥꯏꯅ ꯑꯣꯏꯀꯣ꯫ ꯍꯥꯏꯗꯤ ꯀꯨꯏꯅ ꯌꯦꯠꯅꯔꯒ ꯂꯩꯕ ꯄꯣꯠꯀꯨꯝꯕꯒ ꯂꯩꯔꯒꯗꯤꯀꯣ, ꯉꯁꯤꯒꯨꯝꯕ ꯍꯥꯏꯗꯤ ꯀꯩꯅꯣꯝꯃ ꯆꯠꯂꯦꯅ ꯈꯜꯂꯁꯦꯕ, ꯅꯍꯥꯟꯈꯩ ꯌꯦꯠꯅꯔꯒ ꯂꯩꯕ ꯄꯣꯠ ꯑꯗꯨ ꯇꯥꯔꯒꯗꯤ ꯑꯗꯨꯒꯤ ꯄꯣꯠꯇꯣ ꯃꯥꯏ ꯄꯥꯛꯑꯣ ꯍꯥꯏꯅ ꯂꯩꯕ ꯍꯥꯏꯇꯥꯔꯦ꯫ ꯑꯗꯨꯒ ꯑꯃꯅ ꯑꯃꯨꯛ ꯇꯥꯏꯃꯤꯡ ꯑꯐꯕꯀꯣ, ꯇꯥꯏꯃꯤꯡ ꯑꯐꯕꯁꯦ ꯑꯌꯨꯛꯀꯤ ꯄꯨꯡ 7ꯀ ꯃꯤꯅꯤꯠ 20ꯗꯒꯤꯅ 8ꯒ ꯃꯤꯅꯤꯠ 40 ꯐꯥꯎ ꯑꯃ ꯂꯩꯔꯦ꯫ ꯑꯗꯨꯒꯤ ꯃꯇꯨꯡꯗ 11ꯒ ꯃꯤꯅꯤꯠ 20ꯗꯒꯤꯅ ꯄꯨꯡ 3ꯒ ꯃꯤꯅꯤꯠ 21 ꯐꯥꯎꯕ ꯑꯃ ꯂꯩꯔꯦ꯫ ꯑꯗꯨꯗꯒꯤ 4ꯒ ꯃꯤꯅꯤꯠ 41ꯗꯒꯤꯅ 6ꯀ ꯃꯤꯅꯤꯠ 21 ꯐꯥꯎꯕ ꯑꯃ ꯂꯩꯔꯦꯀꯣ꯫ ꯑꯗꯨꯒ ꯅꯨꯡꯗꯥꯡꯒꯤꯅ ꯄꯨꯡ 8ꯒ ꯃꯤꯅꯤꯠ 1ꯗꯒꯤꯅ ꯄꯨꯡ 1 ꯐꯥꯎꯕ ꯑꯃ ꯂꯩꯔꯦꯀꯣ꯫ ꯁꯤꯁꯤꯅ ꯇꯥꯏꯃꯤꯡ ꯑꯐꯕꯀꯣ꯫ ꯑꯗꯨꯒ ꯁꯦꯇꯔꯗꯦꯀꯣ, ꯁꯦꯇꯔꯗꯦꯁꯦ ꯃꯃꯥꯡꯗꯕꯨꯗꯤ ꯁꯨꯝ ꯍꯥꯏꯕꯨꯗꯤ ꯍꯥꯏꯈ꯭ꯔꯦꯀꯣ ꯐꯅꯌꯥꯝ, ꯑꯗꯨꯗꯣ ꯔꯤꯃꯥꯏꯟꯗꯔ ꯑꯣꯏꯅ ꯍꯥꯏꯐꯦꯠꯇꯪꯒ ꯑꯩ ꯍꯥꯏꯖꯔꯛꯀꯦꯀꯣ꯫ ꯏꯃꯨꯡ ꯃꯅꯨꯡ ꯁꯦꯡꯗꯣꯛꯄ ꯃꯇꯝꯗ ꯍꯥꯏꯗꯤ ꯊꯨꯝ ꯈꯤꯇꯪ ꯍꯥꯞꯄꯒ ꯋꯥꯏ ꯇꯩꯊꯣꯛꯄꯤꯌꯣ, ꯗꯨꯀꯥꯟ ꯑꯣꯏꯔꯣ ꯏꯃꯨꯡ ꯑꯣꯏꯔꯣꯀꯣ꯫ ꯉꯁꯤ ꯁꯦꯇꯔꯗꯦ ꯑꯣꯏꯕꯅꯤꯅꯀꯣ, ꯁꯦꯇꯔꯗꯦꯁꯦ ꯍꯥꯏꯗꯤ ꯐꯠꯇ ꯍꯥꯎꯗꯤ ꯂꯧꯊꯣꯛꯄꯒꯤ ꯈꯣꯠꯄꯒꯤ, ꯑꯗꯩ ꯍꯛꯆꯥꯡ ꯅꯨꯡꯉꯥꯏꯇꯦ ꯈꯣꯠꯇꯦ ꯀꯥꯏꯅꯒ ꯍꯥꯏꯔꯒꯗꯤꯀꯣ, ꯑꯩꯅ ꯃꯃꯥꯡꯗꯒ ꯍꯥꯏꯖꯈꯤꯕ ꯆꯝꯄ꯭ꯔꯥ ꯑꯃ ꯃꯣꯟ ꯃꯈꯥꯗ ꯊꯝꯃꯣ ꯉꯁꯤꯁꯦꯀꯣ꯫ ꯅꯦꯛꯁ ꯗꯦꯁꯦ ꯍꯥꯏꯗꯤ ꯑꯩ ꯃꯄꯥꯟ ꯊꯣꯛꯑꯒ ꯂꯪꯊꯣꯛꯎꯆꯣꯕ, ꯑꯩꯒꯤ ꯀꯣꯟꯊꯣꯡ ꯋꯥꯡꯃꯗ ꯍꯥꯏꯇꯥꯔꯦ꯫ ꯀꯣꯟꯊꯣꯡ ꯋꯥꯡꯃꯗ ꯂꯪꯊꯣꯛꯄ ꯃꯇꯝꯗꯨꯗ ꯀꯃꯥꯏꯅ ꯇꯧꯒꯗꯒꯦꯗ, ꯑꯃꯣꯠꯄ ꯃꯔꯛꯇꯗꯤ ꯂꯪꯁꯤꯟꯒꯅꯣꯕ, ꯈꯤꯇꯪ ꯅꯥꯟꯕ ꯖꯒꯥ, ꯂꯝꯍꯥꯡ ꯇꯨꯝꯍꯥꯡꯒꯨꯝꯕ ꯌꯦꯡꯉꯀꯣ, ꯑꯗꯣꯝꯗ ꯑꯣꯏꯅ ꯂꯪꯊꯣꯛꯄꯤꯕ ꯍꯥꯏꯇꯥꯔꯦꯀꯣ꯫ ꯁꯤꯁꯤꯃ ꯇꯧꯕꯤꯕ ꯌꯥꯏꯀꯣ꯫ ꯑꯗꯨꯒ ꯑꯩꯈꯣꯏꯒꯤ ꯃꯅꯤ ꯕ꯭ꯂꯣꯀꯦꯖꯦꯁ ꯂꯩ ꯍꯥꯏꯔꯒꯗꯤ ꯂꯣꯡꯒ ꯀꯔꯄꯨꯔ, ꯀꯩꯅꯣꯒ, ꯑꯗꯣ ꯀꯔꯄꯨꯔꯁꯦ ꯌꯥꯝ ꯍꯪꯉꯦ ꯑꯩꯉꯣꯟꯗ, ꯍꯥꯏꯗꯤ ꯀꯔꯝꯕ ꯀꯔꯄꯨꯔꯅꯣ ꯍꯥꯏꯅ꯫ ꯃꯃꯥꯡꯗꯕꯨꯗꯤ ꯁꯤꯌꯔꯕꯨꯗꯤ ꯇꯧꯈ꯭ꯔꯕꯅꯦꯀꯣ꯫ ꯁꯤꯒꯤ ꯀꯔꯄꯨꯔꯁꯤꯅꯤꯀꯣ, ꯄꯤꯌꯔ ꯀꯦꯝꯄꯔ ꯍꯥꯏꯅ ꯁꯤꯗ ꯍꯥꯏꯁꯦꯀꯣ꯫ ꯑꯗꯣ ꯁꯤꯁꯦ ꯄꯨꯖꯥꯒꯤ ꯂꯥꯏ ꯈꯣꯏꯔꯝꯕꯒꯤ ꯇꯣꯉꯥꯟꯅ ꯊꯣꯛꯄꯅꯦ꯫ ꯃꯁꯛꯁꯦ ꯌꯦꯡꯉꯣ, ꯁꯨꯃꯥꯏꯅ ꯇꯧꯕꯅꯦ꯫ ꯁꯤ ꯂꯩꯔꯦꯀꯣ꯫ ꯂꯣꯡꯕꯨꯗꯤ ꯃꯁꯛ ꯈꯪꯕꯤꯔꯝꯃꯅꯤ, ꯑꯩ ꯎꯠꯂꯛꯑꯔꯣꯏꯒꯦ ꯑꯗꯨꯗꯤ꯫ ꯑꯗꯨ ꯁꯤꯁꯦ ꯀꯔꯄꯨꯔꯁꯦ ꯀꯔꯝꯕꯅꯣ ꯍꯪꯉꯛꯄ ꯉꯥꯎꯕ ꯃꯇꯝꯗꯨꯗ, ꯍꯥꯏꯗꯤ ꯁꯤꯁꯤꯅꯦꯀꯣ, ꯀꯧꯇꯥꯗ ꯍꯥꯟꯕꯅꯦ, ꯑꯗꯨꯒ ꯁꯨꯃꯥꯏꯅ ꯊꯣꯛꯄꯅꯦ꯫ ꯑꯗꯣ ꯑꯇꯩ ꯑꯇꯩ, ꯑꯗꯒꯤ ꯑꯉꯥꯡꯗꯒ ꯍꯥꯏꯔꯒ ꯉꯁꯥꯏꯒꯤ ꯍꯥꯏꯗꯤ ꯑꯉꯥꯡꯁꯦ ꯅꯥꯒꯜꯂꯦ ꯈꯣꯠꯀꯜꯂꯦ ꯀꯥꯏꯅꯒ ꯍꯥꯏꯔꯛꯄ ꯌꯥꯎꯋꯦꯀꯣ꯫ ꯑꯗꯨ ꯇꯥꯔꯒꯗꯤ ꯀꯃꯥꯏꯅ ꯇꯧꯒꯗꯒꯦꯗ, ꯂꯪꯍꯨꯝ ꯑꯃꯨꯕ ꯑꯃ ꯇꯥꯕꯤꯔꯦꯗꯅꯀꯣ, ꯃꯁꯤꯡ ꯀꯩꯁꯨ ꯑꯀꯛꯅꯕ ꯀꯩꯝ ꯂꯩꯇꯦꯀꯣ꯫ ꯂꯪ ꯑꯃꯨꯕ ꯑꯃ ꯇꯥꯔꯦ, ꯑꯗꯨꯒ ꯑꯩꯅ ꯂꯥꯠꯂꯤꯕ ꯏꯁꯣꯔꯗꯨꯒꯤ ꯃꯃꯥꯡꯗꯨꯗ ꯍꯥꯏꯇꯥꯔꯦ, ꯁꯤꯁꯦ ꯈꯜꯂꯁꯦꯕ, ꯂꯪꯗꯣ ꯊꯝꯕꯤꯕ ꯍꯥꯏꯇꯥꯔꯦ, ꯉꯥꯛꯇꯪ ꯀꯠꯄꯤꯔꯦꯗꯅꯀꯣ꯫ ꯉꯥꯛꯇꯪ ꯀꯠꯄꯤꯔꯒ ꯑꯗꯨꯒꯤ ꯃꯇꯨꯡꯗ ꯀꯩꯅꯣ ꯇꯧꯕꯤꯕ ꯌꯥꯏꯀꯣ, ꯍꯥꯏꯗꯤ ꯑꯉꯥꯡꯗꯣ ꯁꯤꯕꯤꯕ ꯌꯥꯏꯀꯣ, ꯊꯥꯡꯖ ꯅꯨꯃꯤꯠꯀꯨꯝꯕꯁꯤꯗ꯫ ꯅꯨꯄꯤ ꯃꯆꯥ ꯑꯣꯏꯔꯒꯅ ꯃꯈꯣꯡ ꯑꯣꯏꯗ ꯁꯤꯕꯤꯔꯣ, ꯅꯨꯄꯥ ꯃꯆꯥ ꯑꯣꯏꯔꯒꯅ ꯃꯈꯣꯡ ꯌꯦꯠꯇ ꯁꯤꯕꯤꯔꯣꯀꯣ꯫ ꯑꯗꯣ ꯃꯈꯣꯡꯗ ꯅꯨꯡꯉꯥꯏꯇ꯭ꯔꯦꯅ ꯈꯜꯂꯁꯦ, ꯃꯈꯨꯗꯥꯡꯗ ꯁꯤꯕꯤꯌꯨ, ꯀꯩꯁꯨ ꯀꯥꯏꯗꯦꯀꯣ꯫ ꯈꯣꯡꯗ ꯁꯤꯔꯒꯅ ꯑꯃꯨꯛ ꯍꯦꯟꯅꯁꯨ ꯐꯩ, ꯑꯉꯥꯡꯅꯤꯅ ꯃꯈꯨꯠꯇ ꯐꯠ ꯐꯠ ꯂꯧꯊꯣꯛꯄꯁꯨ ꯍꯦꯛꯇ ꯌꯥꯎꯕꯅꯦꯕ꯫ ꯑꯗꯨꯗꯨꯅ ꯃꯈꯣꯡꯗ ꯀꯩꯗ ꯁꯤꯕꯤꯔꯁꯨ ꯌꯥꯏꯀꯣ꯫ ꯑꯗꯣ ꯁꯤꯒꯨꯝꯕꯁꯤꯁꯨ ꯑꯩꯈꯣꯏ ꯌꯨꯁ ꯇꯧꯕ ꯌꯥꯏꯀꯣ, ꯍꯥꯏꯗꯤ ꯏꯚꯤꯜ ꯑꯥꯏꯒꯤ ꯀꯩꯅꯣꯁꯦ, ꯕ꯭ꯔꯦꯁꯂꯦꯠꯅꯦꯀꯣ ꯁꯤꯁꯨ, ꯍꯥꯏꯗꯤ ꯏꯚꯤꯜ ꯑꯥꯏꯁꯨ ꯌꯥꯎꯔꯦ, ꯑꯗꯨꯒ ꯅꯨꯡ ꯑꯃꯨꯕꯁꯦ ꯁꯤꯕ ꯐꯩꯌꯦꯕ꯫ ꯅꯨꯡ ꯑꯃꯨꯕꯁꯦ ꯁꯤꯕ ꯐꯩ ꯍꯥꯏꯔꯤꯁꯤ ꯑꯉꯥꯡ ꯅꯨꯄꯤ ꯃꯆꯥꯒꯤꯅꯤꯀꯣ꯫ ꯅꯨꯄꯤ ꯃꯆꯥ ꯑꯣꯏꯔꯣ, ꯂꯩꯁꯥꯕꯤ ꯑꯣꯏꯔꯣ ꯑꯗꯨꯝ ꯁꯤꯕ ꯌꯥꯏꯀꯣ꯫ ꯑꯗꯨꯒ ꯁꯤ ꯑꯗꯨꯝ ꯑꯩꯈꯣꯏꯒꯤ ꯁꯥꯏꯖꯇꯤ ꯑꯣꯏꯅꯤ, ꯑꯗꯨꯝ ꯁꯤꯕꯗꯤ ꯑꯗꯨꯝ ꯌꯥꯏꯑꯕ ꯁꯤ ꯄꯣꯠꯁꯦ꯫ ꯑꯗꯣ ꯁꯨꯃꯥꯏꯅ ꯇꯧꯔꯒ ꯑꯗꯨꯝ ꯍꯥꯏꯗꯤ ꯀꯩꯅꯣ ꯇꯧꯔꯒ ꯁꯤꯁꯦ ꯑꯁꯦꯡꯕ ꯀꯩꯅꯣꯅꯦ ꯁꯤꯁꯦ, ꯆꯥꯟꯗꯤꯅꯤꯀꯣ ꯁꯤꯁꯦ꯫ ꯑꯗꯨꯝ ꯁꯤꯁꯦ ꯄꯥꯝꯃꯒ ꯑꯗꯨꯝ ꯍꯥꯏꯕꯤꯔꯛꯑꯣ ꯑꯩꯉꯣꯟꯗ, ꯍꯥꯏꯗꯤ ꯈꯔ ꯑꯗꯨꯝ ꯑꯩꯅ ꯑꯦꯛꯁꯇ꯭ꯔꯥ ꯂꯧꯁꯤꯜꯂ ꯊꯝꯃꯦ ꯁꯤꯃꯁꯨꯀꯣ꯫ ꯑꯗꯣ ꯁꯤꯅ ꯈꯔ ꯄꯤꯛꯑꯦꯀꯣ, ꯑꯗꯨꯒ ꯈꯤꯇꯪ ꯑꯦꯗꯖꯁꯇꯦꯕꯜ ꯑꯣꯏꯕ ꯑꯃꯁꯨ ꯂꯩꯀꯣ, ꯁꯨꯃꯥꯏꯅ ꯇꯧꯕ ꯑꯃꯒ꯫ ꯑꯗꯣ ꯁꯤꯁꯦ ꯑꯗꯨꯝ ꯑꯩꯈꯣꯏ ꯂꯩꯁꯥꯕꯤ ꯃꯆꯥꯉꯩ ꯑꯣꯏꯔꯣ ꯅꯠꯇ꯭ꯔꯒ ꯃꯧꯉꯩ ꯑꯣꯏꯔꯒꯁꯨ ꯑꯗꯨꯝ ꯁꯤꯕ ꯌꯥꯏꯀꯣ ꯁꯤ꯫ ꯑꯗꯨꯒ ꯄꯤꯌꯣꯔ ꯀꯩꯅꯣ ꯑꯣꯏꯕꯅꯤꯅꯀꯣ, ꯍꯥꯏꯗꯤ ꯁꯤꯜꯚꯔ ꯑꯣꯏꯕꯅꯤꯅꯀꯣ, ꯍꯥꯏꯗꯤ ꯀꯩꯁꯨ ꯀꯩꯅꯣ ꯇꯧꯅꯤꯡꯉꯥꯏ ꯈꯣꯠꯅꯤꯡꯉꯥꯏ ꯀꯩꯁꯨ ꯂꯩꯇꯦꯀꯣ꯫ ꯁꯤꯁꯦ ꯑꯦꯗꯖꯁꯇꯦꯕꯜꯁꯤꯅ ꯍꯥꯏꯗꯤ ꯁꯤ ꯆꯤꯡꯊꯣꯛꯑꯒ ꯍꯥꯏꯗꯤ ꯆꯥꯎꯕ ꯈꯣꯠꯄꯗꯣ ꯀꯩꯝꯇ ꯀꯩꯅꯣ ꯇꯧꯔꯔꯣꯏꯀꯣ, ꯍꯥꯏꯗꯤ ꯆꯥꯏ ꯆꯥꯗꯦ ꯍꯥꯏꯕꯒꯤ ꯀꯩꯅꯣ ꯂꯩꯔꯔꯣꯏꯕ꯫ ꯑꯗꯣ ꯁꯤꯗ ꯂꯩꯔꯦ ꯉꯁꯤꯒꯤ ꯚꯤꯗꯤꯑꯣꯁꯦꯀꯣ꯫ ꯑꯗꯣ ꯄꯨꯔꯅꯤꯃꯥꯒꯤ ꯇꯧꯕꯤꯅꯤꯡꯕ ꯂꯩꯔꯒꯗꯤ ꯉꯁꯤꯗꯣ ꯑꯗꯨꯝ ꯈꯔ ꯇꯧꯕꯤꯕ ꯑꯗꯨꯝ ꯌꯥꯒꯤꯅꯤꯀꯣ, ꯑꯀꯥꯏꯕ ꯀꯩꯝꯇ ꯂꯩꯇꯦ꯫ ꯑꯗꯣ ꯃꯈꯥ ꯇꯥꯕ ꯚꯤꯗꯤꯑꯣ ꯑꯃꯨꯛ ꯀꯣꯟꯅ ꯌꯦꯡꯃꯤꯟꯅꯔꯁꯦ꯫ Thank you.